ꯇ꯭ꯔꯤꯄꯨꯔꯥꯗꯒꯤ ꯁꯛꯅꯥꯏꯔꯕꯤ ꯑꯏꯕꯤ ꯈꯣꯏꯁꯅꯥꯝ ꯕꯤꯔꯣꯂꯥꯕꯨ ꯁꯥꯍꯤꯇ꯭ꯌ ꯑꯦꯀꯥꯗꯃꯤ ꯅ꯭ꯌꯨ ꯗꯦꯜꯂꯤꯅ ꯃꯅꯤꯄꯨꯔꯤ ꯂꯦꯡꯒ꯭ꯋꯦꯖ ꯑꯦꯗꯚꯥꯏꯖꯔꯤ ꯕꯣꯔꯗꯀꯤ ꯃꯦꯝꯕꯔ ꯑꯣꯏꯅꯕ ꯈꯜꯂꯛꯈ꯭ꯔꯦ꯫ ꯃꯍꯥꯛꯅ ꯆꯠꯂꯤꯕ ꯆꯍꯤ 2023ꯗꯒꯤ 2027 ꯐꯥꯎꯕ ꯕꯣꯔꯗ ꯑꯁꯤꯒꯤ ꯃꯦꯝꯕꯔ ꯑꯣꯏꯅ ꯊꯧ ꯄꯨꯒꯅꯤ꯫ ꯇ꯭ꯔꯤꯄꯨꯔꯥꯗꯒꯤ ꯁꯥꯍꯤꯇ꯭ꯌ ꯑꯦꯀꯥꯗꯃꯤ ꯅ꯭ꯌꯨ ꯗꯦꯜꯂꯤꯒꯤ ꯃꯅꯤꯄꯨꯔꯤ ꯂꯦꯡꯒ꯭ꯋꯦꯖ ꯑꯦꯗꯚꯥꯏꯖꯔꯤ ꯕꯣꯔꯗꯀꯤ ꯃꯦꯝꯕꯔ ꯑꯣꯏꯕ ꯅꯨꯄꯤ ꯂꯛꯇꯒꯤ ꯃꯍꯥꯛꯅ ꯑꯍꯥꯟꯕꯅꯤ ꯍꯥꯏꯔꯤ꯫ ꯈꯣꯏꯁꯅꯥꯝ ꯕꯤꯔꯣꯂꯥ ꯀꯨꯝꯖꯥ 1978ꯒꯤ ꯗꯤꯁꯦꯝꯕꯔ 25ꯗ ꯇ꯭ꯔꯤꯄꯨꯔꯥꯒꯤ ꯃꯩꯇꯩꯅ ꯃꯄꯨꯡ ꯑꯣꯏꯅ ꯈꯨꯟꯗꯥꯕ ꯒꯧꯔꯅꯒꯔꯗ ꯄꯣꯛꯈꯤ꯫ ꯀꯂꯥ ꯁꯪꯁꯀ꯭ꯔꯤꯇꯤꯕꯨ ꯅꯨꯡꯁꯤꯖꯕ ꯏꯃꯨꯡ ꯑꯃꯗꯒꯤ ꯍꯧꯔꯛꯈꯤꯕꯤ ꯕꯤꯔꯣꯂꯥ ꯄꯤꯛꯂꯤꯉꯩꯗꯒꯤ ꯍꯧꯅ ꯃꯩꯇꯩ ꯖꯒꯣꯏꯒ ꯏꯔꯣꯏꯅꯅ ꯆꯥꯎꯔꯛꯈꯤ꯫ ꯁꯥꯍꯤꯇ꯭ꯌꯗ ꯈꯣꯡꯗꯥꯗꯨꯅ ꯋꯥꯔꯦꯡ ꯁꯩꯔꯦꯡ ꯀꯌꯥꯃꯔꯨꯝ ꯏꯕ ꯍꯧꯔꯛꯈꯤ꯫ ꯄꯟꯕ ꯌꯥꯕꯗꯤ ꯈꯣꯏꯁꯅꯥꯝ ꯕꯤꯔꯣꯂꯥ ꯍꯧꯖꯤꯛ ꯍꯧꯖꯤꯛ Manipuri Literary and Cultural Forum ꯇ꯭ꯔꯤꯄꯨꯔꯥꯒꯤ ꯑꯆꯪꯕ ꯊꯧꯕꯨ ꯑꯃ ꯑꯣꯏꯕꯇ ꯅꯠꯇꯅ ꯐꯣꯔꯝ ꯑꯁꯤꯒꯤ ꯆꯦꯐꯣꯡ ꯇꯈꯦꯜꯂꯩ ꯅꯥꯆꯣꯝꯒꯤ ꯏꯗꯤꯇꯔꯁꯨ ꯑꯣꯏꯔꯤ꯫ ꯇꯈꯦꯜꯂꯩ ꯃꯇꯦꯡꯕꯥꯡ ꯂꯨꯞ ꯀꯧꯕ ꯇ꯭ꯔꯤꯄꯨꯔꯥꯒꯤ ꯅꯨꯄꯤꯁꯤꯡꯒꯤ ꯂꯨꯞ ꯑꯃꯒꯤ ꯁꯦꯀ꯭ꯔꯦꯇꯔꯤꯁꯨ ꯑꯣꯏꯔꯤ꯫ ꯃꯍꯥꯛꯅ ꯏꯕ ꯄ꯭ꯔꯂꯣꯏꯒꯤ ꯈꯨꯠꯁꯣꯛꯇ ꯍꯥꯏꯔꯤꯕ ꯁꯩꯔꯦꯡ ꯂꯥꯏꯔꯤꯛ ꯑꯁꯤꯗ ꯃꯅꯤꯄꯨꯔꯤ ꯁꯥꯍꯤꯇ꯭ꯌ ꯄꯔꯤꯁꯗ ꯇ꯭ꯔꯤꯄꯨꯔꯥꯅ ꯃꯣꯏꯔꯥꯡꯊꯦꯝ ꯂꯩꯍꯥꯎ ꯇꯦꯝꯕꯤ ꯅꯤꯡꯁꯤꯡ ꯁꯥꯍꯤꯇ꯭ꯌ ꯃꯅꯥ 2013 ꯑꯃꯁꯨꯡ ꯏꯃꯥꯗ ꯏꯕ ꯆꯤꯊꯤ ꯀꯧꯕ ꯁꯩꯔꯦꯡ ꯂꯥꯏꯔꯤꯛ ꯑꯁꯤꯗꯁꯨ ꯁꯥꯍꯤꯇ꯭ꯌ ꯁꯦꯕꯥ ꯁꯃꯤꯇꯤ ꯀꯛꯆꯤꯡꯅ ꯃꯅꯤꯄꯨꯔꯒꯤ ꯃꯄꯥꯟꯗ ꯈꯨꯟꯗꯥ ꯂꯩꯇꯥꯗꯨꯅ ꯂꯩꯈ꯭ꯔꯕ ꯃꯅꯤꯄꯨꯔꯒꯤ ꯑꯏꯕꯁꯤꯡꯗ ꯄꯤꯕ ꯃꯅꯥ ꯈꯦꯇ꯭ꯔꯤ ꯅꯂꯤꯅꯤ ꯁꯥꯍꯤꯇ꯭ꯌ ꯃꯅꯥ 2022 ꯄꯤꯗꯨꯅ ꯏꯀꯥꯏ ꯈꯨꯝꯅꯕ ꯎꯠꯈ꯭ꯔꯦ꯫ ꯃꯍꯥꯛꯅ ꯇꯧꯔꯤꯕ ꯊꯕꯛ ꯊꯧꯔꯝꯁꯤꯡꯕꯨ ꯁꯛꯈꯪꯕꯤꯗꯨꯅ ꯏꯄꯥꯛ ꯐꯤꯜꯝ ꯄ꯭ꯔꯗꯛꯁꯟ ꯏꯝꯐꯥꯜꯅ ꯑꯈꯥꯡꯀꯟꯕꯤ ꯃꯩꯇꯩ ꯂꯩꯃ ꯂꯥꯏꯐ ꯇꯥꯏꯝ ꯑꯦꯆꯤꯚꯃꯦꯟꯠ ꯑꯦꯋꯥꯔꯗ ꯃꯤꯡꯊꯣꯟ ꯄꯤꯗꯨꯅ ꯏꯀꯥꯏ ꯈꯨꯝꯅꯕ ꯎꯠꯈꯤꯕꯁꯨ ꯂꯩꯈ꯭ꯔꯕꯅꯤ꯫